ꯀ꯭ꯔꯤꯁꯄꯔꯒ ꯂꯣꯏꯅ ꯄꯥꯜꯂꯦꯍꯦ꯫ ꯑꯁꯤꯁꯨ ꯄꯥꯟꯈꯤꯕꯅꯤ꯫ ꯁꯤꯁꯨ ꯄꯥꯜꯂꯤ꯫ ꯁꯤꯂꯤꯟꯗꯔꯁꯨ ꯑꯃ ꯍꯣꯔꯦ ꯇꯨ ꯁꯤꯗ꯫ ꯁꯤꯁꯨ ꯄꯥꯜꯂꯤ, ꯁꯤꯗ ꯂꯣꯏꯕ꯫ ꯚꯩꯌꯥ, ꯁꯤꯂꯤꯟꯗꯔ ꯍꯣ ꯂꯩꯔꯝꯃꯦ꯫ ꯁꯤꯂꯤꯟꯗꯔ ꯍꯣꯔꯦ꯫ ꯑꯁ, ꯁꯤꯂꯤꯟꯗꯔ ꯍꯣꯔꯦ꯫ ꯐꯠ ꯀꯥꯞꯄꯛꯏꯅꯦ ꯑꯗꯨꯗꯤ꯫ ꯄꯥꯜꯂꯦ꯫ ꯄꯥꯜꯂꯦ꯫ ꯌꯥꯝ ꯄꯥꯜꯂꯦ꯫ ꯁꯤꯂꯤꯟꯗꯔꯁꯨ ꯗꯥꯏꯔꯦꯛ ꯊꯥꯔꯛꯏ ꯃꯥꯜꯂꯦ ꯁꯤꯗ꯫ ꯁꯤꯗ ꯍꯣꯔꯤꯁꯤ ꯎꯗ꯭ꯔꯣ? ꯁꯤꯂꯤꯟꯗꯔꯁꯨ ꯍꯣꯏꯌꯦ꯫ ꯗꯥꯏꯔꯦꯛ ꯀꯦꯁꯄꯔ ꯇꯝꯃ ꯊꯥꯔꯛꯏ ꯃꯥꯜꯂꯦꯀꯣ꯫ ꯁ꯭ꯋꯥꯏꯗꯁꯨ ꯄꯥꯜꯂꯦ꯫